ꯇꯥꯟꯖꯥꯁꯤꯗꯁꯨ ꯀꯨꯀꯤ ꯃꯌꯥꯝꯁꯦ ꯑꯗꯨꯝ ꯑꯣꯛꯇꯣꯛ ꯑꯣꯛꯇꯣꯛꯑ ꯇꯧꯔꯒ ꯑꯗꯨꯝ ꯑꯣꯝꯁꯤꯜꯂꯛꯑꯕꯅꯦꯕ ꯑꯩꯈꯣꯏ ꯃꯩꯇꯩ ꯃꯆꯥ ꯃꯉꯥ ꯂꯩ ꯍꯥꯏꯁꯤꯗꯩꯗꯀꯣ꯫ ꯏꯁꯣꯔꯅꯗꯤ ꯑꯩꯈꯣꯏꯕꯨ ꯀꯟꯕꯤꯔꯦ, ꯑꯗꯨꯒ ꯑꯩꯈꯣꯏꯅꯗꯤ ꯏꯁꯣꯔꯁꯤ ꯀꯟꯕ ꯉꯝꯗ꯭ꯔꯦ ꯁꯦꯡꯅꯀꯣ꯫ ꯃꯌꯥꯝꯕꯨ ꯑꯩꯍꯥꯛꯅ ꯈꯨꯔꯨꯝꯖꯔꯤ꯫ ꯑꯗꯨꯅ ꯑꯩꯒꯤ ꯃꯤꯡ ꯑꯙꯤꯀꯥꯔꯤꯃꯌꯨꯝ ꯚꯕꯥꯅꯟꯗ ꯁꯔꯃ, ꯑꯗꯒꯤ ꯑꯩꯒꯤ ꯂꯣꯏꯅꯕꯤꯒꯤ ꯃꯤꯡꯅ ꯑꯙꯤꯀꯥꯔꯤꯃꯌꯨꯝ ꯑꯣꯡꯕꯤ ꯁꯨꯕꯥꯁꯤꯅꯤ ꯗꯦꯕꯤ꯫ ꯑꯩꯈꯣꯏ ꯏꯁꯥꯃꯛ ꯃꯅꯤꯄꯨꯔꯒꯤ ꯃꯤꯌꯥꯝꯅ ꯁꯛꯈꯪꯅꯔꯕ ꯀꯥꯡꯄꯣꯛꯄꯤ ꯗꯤꯁꯇ꯭ꯔꯤꯛꯀꯤ ꯃꯅꯨꯡꯗ ꯂꯩꯕ ꯑꯩꯈꯣꯏ ꯀꯕꯨ ꯂꯩꯈꯥ ꯍꯥꯏꯅ ꯈꯪꯅꯔꯤꯕ ꯃꯐꯝ ꯑꯁꯤꯗ ꯂꯥꯠꯆꯔꯤꯕ ꯁ꯭ꯔꯤ ꯅꯥꯔꯥꯌꯟ ꯃꯟꯗꯤꯔ ꯑꯃꯗꯤ ꯁ꯭ꯔꯤ ꯒꯅꯦꯁꯖꯤ ꯃꯟꯗꯤꯔ ꯑꯃꯗꯤ ꯁ꯭ꯔꯤ ꯃꯃꯤꯡ ꯌꯥꯝꯅ ꯆꯠꯄ ꯑꯩꯈꯣꯏꯒꯤ ꯀꯕꯨ ꯂꯩꯈꯥꯒꯤ ꯃꯍꯥꯗꯦꯕ ꯃꯟꯗꯤꯔ ꯑꯁꯤꯒꯤ ꯁꯦꯕꯥ ꯑꯣꯏꯅ ꯇꯧꯖꯗꯨꯅ ꯂꯩꯖꯕꯅꯤ꯫ ꯑꯩꯈꯣꯏꯅ ꯂꯩꯔꯛꯏꯁꯤ ꯆꯍꯤ ꯀꯨꯝꯖꯥ 1927ꯇꯒꯤ ꯑꯩꯒꯤ ꯏꯃꯥ ꯄꯣꯛꯄ ꯑꯩꯒꯤ ꯏꯙꯧ ꯁ꯭ꯔꯤ ꯂꯥꯏꯃꯌꯨꯝ ꯒꯣꯄꯥꯜ ꯁꯔꯃꯅ ꯁꯦꯕꯥ ꯑꯁꯤ ꯆꯠꯆꯗꯨꯅ 1927ꯗ ꯃꯍꯥꯔꯥꯖ ꯆꯨꯔꯆꯥꯟ ꯃꯍꯥꯔꯥꯖꯅ ꯍꯥꯏꯔꯤꯕ ꯂꯥꯏꯁꯪ ꯑꯁꯤ ꯁꯪꯒꯥꯕꯤꯗꯅ ꯃꯇꯝ ꯑꯗꯨꯗꯒꯤ ꯑꯩꯈꯣꯏꯁꯦ ꯁꯦꯕꯥ ꯆꯠꯆꯗꯨꯅ ꯂꯥꯛꯆꯕꯗꯨꯅ 1931ꯗ ꯃꯍꯥꯔꯥꯖ ꯕꯨꯙꯆꯟꯗ꯭ꯔ ꯆꯨꯔꯆꯥꯟꯒꯤ ꯃꯆꯥꯅꯨꯄꯥ ꯁꯤꯅ ꯁ꯭ꯔꯤ ꯅꯥꯔꯥꯌꯟꯒꯤ ꯃꯟꯗꯤꯔ ꯃꯨꯔꯇꯤ ꯑꯃ ꯄꯤꯅꯕꯤꯗꯅ ꯍꯥꯏꯔꯤꯕ ꯂꯥꯏ ꯑꯁꯤꯁꯨ ꯑꯩꯈꯣꯏꯅ ꯁꯦꯕꯥ ꯆꯠꯆꯗꯨꯅ ꯂꯥꯛꯆꯕꯅꯤ꯫ ꯁꯨꯃꯥꯏꯅ ꯇꯧꯗꯅ ꯑꯩꯈꯣꯏꯅ 1927ꯗꯒꯤ ꯍꯧꯖꯤꯛꯐꯥꯎ ꯁꯦꯕꯥ ꯆꯠꯆꯔꯛꯄꯁꯤꯗ ꯑꯩꯈꯣꯏꯒꯤ ꯌꯥꯝꯅ ꯇꯝꯊꯤꯕ ꯍꯥꯏꯇꯥꯔꯦ, ꯑꯩꯈꯣꯏ ꯀꯨꯀꯤ ꯀꯥꯡꯕꯨꯁꯤꯡꯁꯤꯅ ꯉꯥꯏꯍꯥꯛ ꯂꯩꯇꯅ ꯑꯩꯈꯣꯏꯗ ꯍꯧꯖꯤꯛ ꯍꯧꯖꯤꯛ ꯀꯌꯥꯗ ꯇꯦꯡꯒꯥꯡ ꯀꯌꯥꯗ ꯑꯩꯈꯣꯏꯗ ꯑꯣꯠꯄ ꯅꯩꯕ ꯇꯧꯕꯤꯕ, ꯊꯣꯡ ꯀꯧꯈꯥꯏꯗꯅ, ꯍꯥꯏꯗꯤ ꯄꯩꯁꯥ ꯅꯤꯕ ꯈꯣꯠꯄ, ꯑꯗꯒꯤ ꯅꯨꯡꯗꯥꯡꯗ ꯇꯨꯝꯃꯤꯉꯩꯗ ꯑꯉꯥꯡꯁꯤꯡꯁꯤ ꯃꯀꯣꯔꯤ ꯃꯦꯠꯄꯒꯨꯝꯕ, ꯑꯗꯒꯤ ꯑꯩꯒꯤ ꯂꯣꯏꯅꯕꯤꯒ ꯑꯩꯒꯁꯤ ꯃꯣꯏꯅ ꯗ꯭ꯔꯦꯁ KNF-Nꯒꯤ ꯑꯩꯈꯣꯏꯒꯤ ꯃꯣꯏꯒꯤ ꯑꯥꯔꯃꯤꯅꯤ ꯀꯥꯡꯕꯨꯁꯤꯅꯤ ꯇꯧꯔꯒ ꯃꯈꯣꯏꯅꯒ ꯑꯩꯈꯣꯏꯁꯤ ꯀꯧꯕ꯭ꯔꯨ ꯆꯤꯡꯗꯒ ꯏꯕꯥꯅꯤꯁꯤ ꯅꯨꯡꯗꯥꯡꯗꯒ ꯐꯥꯔꯒ ꯄꯨꯈꯠꯂꯒ 70,000 ꯄꯤꯌꯨ ꯀꯥꯏꯅ ꯁꯨꯃꯥꯏꯅ ꯊꯦꯡꯈꯥꯡ ꯀꯌꯥ ꯊꯦꯡꯈꯥꯡ ꯀꯌꯥꯗ ꯑꯩꯈꯣꯏꯁꯦ ꯉꯁꯥꯏ ꯀꯩ ꯍꯥꯏꯅꯤ, ꯑꯣꯠꯄ ꯅꯩꯕ ꯁꯨꯝ ꯇꯧꯔꯛꯄ꯫ ꯑꯗꯨꯕꯨ ꯑꯩꯈꯣꯏꯅ ꯉꯁꯤꯐꯥꯎꯁꯤꯗ ꯀꯅꯥꯝꯇꯗ ꯑꯩꯈꯣꯏ ꯃꯁꯤꯒꯤ ꯋꯥꯐꯝꯁꯦ ꯐꯣꯡꯗꯣꯛꯆꯗꯦ꯫ ꯃꯔꯝꯗꯤ ꯀꯩꯒꯤꯅꯣꯗ ꯏꯁꯣꯔꯒꯤ ꯁꯦꯕꯥꯁꯦ ꯁꯨꯃꯥꯏꯅ ꯇꯧꯅ ꯑꯩꯈꯣꯏꯅ ꯀꯨꯀꯤꯁꯤꯡꯅ ꯑꯗꯨꯃꯥꯏꯅ ꯇꯧꯔꯒꯗꯤ ꯉꯁꯥꯏꯒꯤ ꯂꯥꯛꯏꯕ ꯚꯛꯇꯁꯤꯡꯁꯤꯁꯨ ꯑꯀꯤ ꯇꯨꯖꯨꯡꯕ ꯄꯣꯛꯀꯅꯤ꯫ ꯑꯗꯨꯅ ꯃꯗꯨ ꯂꯥꯛꯑꯣꯏꯗ꯭ꯔꯅ ꯈꯟꯕꯗꯒꯤ ꯁꯦꯕꯥꯁꯦ ꯑꯩꯈꯣꯏꯅ ꯃꯗꯨꯒꯨꯝꯕ ꯀꯌꯥꯁꯦ ꯈꯥꯡ ꯈꯥꯡꯗꯅ ꯑꯩꯈꯣꯏꯁꯦ ꯂꯥꯛꯆꯕ ꯃꯇꯝꯁꯤꯗꯩꯗ ꯏꯈꯪ ꯈꯪꯍꯧꯗꯅ ꯑꯩꯈꯣꯏꯒꯤ ꯃꯦꯒꯤ ꯇꯥꯔꯤꯛ 3 ꯁꯤꯗꯩꯁꯤꯗ ꯃꯣꯏ ꯑꯟꯁꯝꯒꯤ ꯔꯦꯂꯤ ꯑꯃ ꯆꯠꯂꯤ꯫ ꯑꯌꯨꯛ ꯉꯟꯇꯥꯁꯦ ꯑꯩ ꯀꯩꯊꯦꯜꯗ ꯍꯌꯦꯡ ꯎꯁꯣꯞꯀꯤ ꯇꯥꯔꯤꯛ 4ꯒꯤ ꯎꯁꯣꯞꯀꯤꯗꯃꯛꯇ ꯑꯩꯁꯦ ꯄꯣꯠ ꯆꯩ ꯂꯩꯕ ꯆꯠꯂꯤ꯫ ꯅꯨꯡꯗꯥꯡꯋꯥꯏꯔꯝ ꯄꯨꯡ 5:30 ꯁ꯭ꯋꯥꯏꯗ ꯑꯩꯁꯦ ꯏꯝꯐꯥꯜꯗꯒꯤ ꯂꯩꯈꯥ ꯇꯥꯟꯅ ꯑꯩ ꯍꯥꯏꯒꯠꯆꯔꯦ꯫ ꯑꯗꯒꯤ ꯂꯥꯏꯒꯤ ꯁꯦꯕꯥ ꯂꯣꯏꯗꯅ 6:30ꯒꯤꯁꯤꯗꯩꯗ ꯂꯥꯏꯒꯤ ꯁꯦꯕꯥ ꯂꯣꯏꯗꯅ ꯑꯥꯔꯇꯤ ꯀꯩꯀꯥ ꯇꯧꯗꯅ ꯈꯣꯠꯇꯅ ꯆꯥꯛ ꯏꯁꯤꯡ ꯆꯥꯗꯅ ꯈꯣꯠꯇꯅ ꯐꯃꯨꯡꯗ ꯇꯨꯝꯒꯦꯅ ꯇꯧ ꯀꯥꯟꯁꯤꯗꯩꯗ ꯌꯥꯝꯃꯤ ꯃꯤꯁꯦ, ꯍꯥꯏꯗꯤ ꯀꯥꯡꯄꯣꯛꯄꯤ ꯁꯥꯏꯠꯇꯒꯤ ꯒꯥꯔꯤ 30ꯃꯨꯛ ꯑꯣꯏꯒꯅꯤ ꯁꯛꯇꯤꯃꯥꯟꯁꯦ꯫ ꯑꯗꯒꯤ ꯃꯣꯔꯨꯡꯂꯣꯝꯗꯒꯤ ꯁꯥꯏꯠꯇꯒꯤ ꯒꯥꯔꯤ 30ꯃꯨꯛ ꯁꯛꯇꯤꯃꯥꯟꯅꯤꯀꯣ ꯍꯥꯏꯔꯤꯁꯦ꯫ ꯑꯗꯒꯤ ꯄ꯭ꯂꯁ ꯑꯃꯨꯛ ꯑꯩꯈꯣꯏꯒꯤ ꯃꯅꯤꯡꯗꯒꯤ ꯕꯦꯁ ꯀꯦꯝ ꯑꯃ ꯂꯩ, KNFNꯒꯤ꯫ ꯑꯗꯨꯗꯒꯤ ꯒꯥꯔꯤ ꯁꯛꯇꯤꯃꯥꯟ 30ꯃꯨꯛ, ꯁꯨꯃꯥꯏꯅ ꯇꯧꯗꯅ ꯃꯤ ꯌꯥꯝꯗ꯭ꯔꯕꯗ ꯑꯕꯞ 10,000, 20,000ꯃꯨꯛ ꯑꯗꯨꯃꯥꯏꯅ ꯑꯣꯏꯅꯤ꯫ ꯃꯈꯨꯠꯇ ꯅꯨꯡꯊꯪ ꯃꯆꯥ ꯑꯃ ꯂꯣꯏ ꯄꯥꯏ, ꯑꯗꯩ ꯈꯔ ꯑꯃꯅ ꯅꯣꯡꯃꯩ ꯄꯥꯏ, ꯈꯔ ꯑꯃꯅ ꯊꯥꯡ ꯄꯥꯏ꯫ ꯁꯨꯃꯥꯏꯅ ꯇꯧꯗꯅ ꯅꯨꯡꯗꯥꯡꯁꯤꯗ ꯃꯣꯏ ꯑꯩꯈꯣꯏꯁꯤ ꯍꯦꯛꯇ ꯂꯥꯎ ꯈꯣꯡ ꯂꯥꯛꯑꯦ꯫ ꯂꯥꯛꯄ ꯃꯇꯝꯁꯤꯗ ꯑꯩꯈꯣꯏꯅ ꯈꯜꯂꯦꯕ, ꯃꯇꯝꯗꯨꯗꯗꯤ ꯊꯥꯏꯅꯗꯤ ꯑꯩꯈꯣꯏ ꯀꯨꯀꯤꯁꯤꯡꯁꯤ ꯐꯨꯠꯕꯣꯜꯒ ꯇꯣꯔꯅꯥꯃꯦꯟꯒ ꯆꯠꯂꯣ ꯍꯜꯂꯛꯄꯗ ꯂꯥꯎ ꯂꯥꯎꯗꯅ ꯍꯜꯂꯛꯄ ꯑꯗꯨꯃꯥꯏꯅ ꯂꯥꯛꯄꯁꯤꯗ ꯑꯩꯈꯣꯏꯅ ꯈꯜꯂꯦ, "ꯑꯦ, ꯐꯨꯠꯕꯣꯜ ꯇꯣꯔꯅꯥꯃꯦꯟ ꯑꯣꯏꯔ ꯃꯥꯜꯂꯦ, ꯃꯣꯏꯁꯦ ꯂꯥꯎ ꯂꯥꯎ ꯆꯠꯈ꯭ꯔꯤꯁꯦ, ꯃꯥꯏ ꯆꯠꯆꯈꯤꯅꯤ" ꯋꯥꯈꯜꯁꯤꯗ ꯈꯜꯂꯒ ꯑꯩꯈꯣꯏꯅ ꯁꯨꯝ ꯂꯩꯕ꯫ ꯑꯗꯩꯗꯤ ꯉꯥꯏꯍꯥꯛꯇꯪ ꯂꯩꯔꯒ ꯊꯣꯡꯁꯦ ꯀꯧꯈꯥꯏꯕ, ꯍꯥꯏꯗꯤ ꯑꯩꯈꯣꯏ ꯒꯦꯠꯁꯤ, ꯃꯃꯥꯡ ꯒꯦꯠꯁꯤ ꯊꯨꯒꯥꯏꯔꯦꯔꯒ ꯃꯣꯏꯅ ꯆꯦꯟꯁꯤꯜꯂꯛꯑꯦ ꯍꯥꯏꯔꯒ ꯃꯈꯨꯠꯇ ꯄꯥꯏꯕ ꯅꯨꯡꯊꯪꯁꯤꯅ ꯑꯩꯈꯣꯏꯒꯤ ꯃꯍꯥꯗꯦꯕꯒꯤ ꯐ꯭ꯂꯣꯔꯤꯡ ꯇꯧꯔꯤꯕ ꯇꯥꯏꯜꯁ, ꯑꯗꯒꯤ ꯃꯟꯗꯤꯔ ꯃꯅꯨꯡꯒꯤ ꯊꯣꯡ ꯊꯨꯒꯥꯏꯔꯦ, ꯅꯨꯡꯊꯪ ꯃꯆꯥ ꯃꯆꯥ ꯇꯧꯔꯒ, ꯑꯗꯒꯤ ꯇꯥꯏꯜꯁ, ꯃꯥꯔꯕꯜꯅꯆꯤꯡꯕꯁꯤ ꯐꯝꯃꯒ ꯍꯦꯛꯇ ꯄꯣꯔꯣ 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 ꯊꯨꯒꯥꯏꯕꯅꯦꯕ꯫ ꯑꯗꯩꯗꯤ ꯑꯩꯈꯣꯏ ꯁꯤ ꯀꯔꯤ, ꯑꯩꯈꯣꯏꯁꯦ ꯈꯟꯅꯔꯦ, ꯀꯔꯤ ꯇꯧꯁꯤꯒꯦ ꯑꯩꯈꯣꯏꯁꯦ? ꯂꯥꯏꯁꯪꯁꯤꯗ ꯊꯥꯔꯒ ꯃꯥꯏꯅ ꯆꯠꯆꯈ꯭ꯔꯅꯤ, ꯃꯥ ꯏꯕꯥꯅꯤꯁꯦ ꯑꯗꯨꯝ ꯂꯩ꯫ ꯑꯗꯩ ꯂꯩꯀꯥꯟꯁꯤꯗꯩꯗ ꯉꯥꯏꯍꯥꯛꯇꯪ ꯂꯩꯔꯒ ꯑꯍꯣꯕꯁꯤꯗ ꯑꯩꯈꯣꯏꯅ ꯃꯩꯁꯤ ꯃꯨꯠꯊꯠꯂ ꯌꯦꯡ ꯀꯥꯟꯁꯤꯗꯩꯗ ꯑꯍꯣꯕꯁꯤꯗꯒꯤ ꯃꯣꯏ ꯃꯌꯥꯝꯁꯦ ꯆꯦꯟꯁꯤꯜꯂꯛꯄꯅꯦꯕ, ꯑꯩꯈꯣꯏ ꯌꯨꯝꯁꯦ ꯇꯝꯅ꯫ ꯆꯦꯟꯁꯤꯜꯂꯀꯥꯟꯁꯤꯗ ꯑꯩꯈꯣꯏꯁꯤ ꯎꯄꯥꯏ ꯂꯩꯇ꯭ꯔꯦ, ꯃꯁꯤꯗꯤ ꯑꯩꯈꯣꯏ ꯆꯦꯟꯕ ꯇꯥꯔꯦꯅ ꯑꯗꯨꯃꯥꯏꯅ ꯇꯧꯗꯅ ꯑꯩꯈꯣꯏꯁꯤ ꯉꯁꯥꯏꯒꯤ ꯌꯨꯝꯗ ꯂꯩꯔꯤꯕ ꯄꯣꯠ ꯆꯩ ꯑꯩꯈꯣꯏꯗꯤ ꯀꯔꯤꯝ ꯈꯪꯗꯕꯅꯤꯅ, ꯑꯗꯩ ꯄꯩꯁꯥ ꯅꯨꯡꯁꯥ, ꯕꯦꯒ ꯅꯨꯡ ꯂꯣꯏ ꯀꯥꯎꯔꯝꯃꯦ꯫ ꯈꯥꯂꯤ ꯏꯁꯥꯅ ꯄꯥꯏꯕ ꯃꯣꯕꯥꯏꯜꯁꯤ ꯈꯛ ꯄꯥꯏꯔꯒ ꯆꯦꯟꯊꯣꯔꯛꯄꯅꯦꯕ ꯑꯩꯈꯣꯏꯁꯦ꯫ ꯑꯗ ꯆꯦꯟꯊꯣꯔꯛꯄ ꯃꯇꯝꯁꯤꯗ ꯃꯣꯏꯅ ꯍꯨꯞꯆꯜꯂꯛꯄꯁꯤꯗꯩꯗ ꯁꯥꯏꯠ ꯑꯍꯨꯝꯗꯒꯤ ꯍꯨꯞꯆꯜꯂꯛꯄ ꯑꯣꯏꯔꯒꯗꯤ ꯑꯩꯈꯣꯏꯁꯦ ꯁꯤꯔꯅꯦꯕ꯫ ꯑꯗꯨꯕꯨ ꯁꯥꯏꯠ ꯑꯃꯈꯛꯇꯪ ꯌꯨꯝꯁꯤ ꯇꯝꯅ ꯍꯨꯞꯆꯜꯂꯛꯄꯅꯤꯅ ꯑꯩꯈꯣꯏꯁꯤ ꯉꯁꯥꯏꯒꯤ ꯃꯅꯤꯡꯊꯣꯡ ꯆꯦꯟꯕꯒꯤ ꯆꯥꯟꯁꯁꯦ ꯅꯪꯉꯦ꯫ ꯑꯗꯒꯤ ꯑꯩꯈꯣꯏ ꯖꯤꯡꯒꯁꯦ ꯊꯨꯒꯥꯏꯔꯦ, ꯑꯩꯈꯣꯏꯅ ꯃꯅꯤꯡꯊꯣꯡꯒꯤ ꯈꯥꯖꯤꯜꯂꯤꯕꯁꯤꯡ ꯑꯁꯤ ꯊꯨꯒꯥꯏꯔꯒ ꯑꯩꯈꯣꯏ ꯌꯨꯝꯁꯦ ꯆꯔ ꯁꯤꯊꯔꯒ ꯑꯩꯈꯣꯏꯁꯦ ꯆꯦꯟꯊꯣꯔꯛꯑꯦ꯫ ꯆꯦꯟꯊꯣꯔꯛꯄꯁꯦ ꯑꯅꯛꯄ ꯃꯣꯡꯁꯣꯡ ꯑꯃꯗ ꯆꯪꯉꯒ ꯉꯁꯥꯏꯒꯤ ꯑꯩꯈꯣꯏꯁꯦ ꯂꯣꯠꯂꯦ꯫ ꯂꯣꯠꯂꯀꯥꯟꯁꯤꯗ ꯃꯣꯏꯅ ꯑꯩꯈꯣꯏ ꯃꯥꯡꯗꯅꯤꯀꯣ ꯃꯩ ꯊꯥꯔꯤꯁꯦ꯫ ꯑꯩ ꯆꯦꯟꯊꯣꯛꯏꯁꯦ 200 ꯃꯤꯇꯔꯒꯨꯝꯕ ꯑꯗꯨꯃꯥꯏꯅ ꯑꯣꯏꯅꯤ꯫ ꯑꯩꯈꯣꯏꯒꯤ ꯃꯅꯤꯡꯁꯤꯗ ꯃꯣꯡꯁꯣꯡ ꯑꯆꯧꯕ ꯑꯃ ꯂꯩꯌꯦꯕ, ꯂꯥꯏꯒꯤ ꯃꯅꯤꯡꯁꯤꯗꯩꯗ꯫ ꯑꯗꯒꯤ ꯑꯩꯈꯣꯏꯁꯦ ꯂꯣꯠꯂꯦ꯫ ꯂꯣꯠꯀꯥꯟꯁꯤꯗ ꯅꯨꯡꯗꯥꯡ ꯄꯨꯡ 8:30ꯁꯤꯗꯅꯤ ꯃꯣꯏꯅ ꯃꯩ ꯊꯥꯕ ꯍꯧꯔꯤꯁꯦ꯫ ꯑꯗꯒꯤ ꯃꯩ ꯊꯥꯕ ꯍꯧꯕꯁꯤꯅ ꯃꯈꯣꯏꯁꯤꯅ ꯃꯈꯣꯏ ꯙꯔꯝꯁꯥꯂꯥ ꯃꯊꯛꯁꯤꯗ ꯅꯨꯡ ꯑꯆꯧ ꯑꯆꯧꯕ ꯄꯨꯔ ꯀꯥꯈꯠꯂꯦ꯫ ꯑꯩꯅ ꯎꯏꯌꯦ, ꯃꯤꯠꯁꯤꯅ ꯑꯗꯨꯝ ꯎꯔꯤꯅꯤ꯫ ꯉꯁꯥꯏꯒꯤ ꯂꯥꯏꯁꯤ ꯊꯥꯗ꯭ꯔꯤꯉꯩ ꯃꯃꯥꯡꯁꯤꯗ ꯊꯨꯒꯥꯏꯔꯛꯄ ꯃꯌꯥꯝꯁꯦ ꯂꯣꯏꯅ ꯎꯔꯤꯅꯦ ꯃꯤꯠꯁꯦ꯫ ꯑꯗꯒꯤꯗꯤ ꯑꯩꯒꯤ ꯙꯔꯝꯁꯥꯂꯥ ꯃꯊꯛꯁꯤꯗ ꯀꯥꯈꯠꯂꯒ ꯈꯔ ꯑꯃꯅ ꯑꯩꯈꯣꯏꯒꯤ ꯗꯤꯖꯜ ꯄꯦꯇ꯭ꯔꯣꯜꯁꯦ ꯍꯣꯟꯕ ꯍꯧꯔꯛꯑꯦ꯫ ꯍꯧꯔꯀꯥꯟꯁꯤꯗ ꯑꯩꯒꯤ ꯂꯥꯏꯒꯤꯗ ꯂꯩꯕ ꯑꯩꯈꯣꯏ ꯎꯁꯣꯞꯀꯤ ꯁꯤꯡ ꯄꯩꯕ ꯃꯌꯥꯝꯁꯤ ꯃꯣꯏꯅ ꯍꯦꯛꯇ ꯂꯨꯞꯄ ꯂꯨꯞꯄꯒ ꯂꯥꯏꯁꯪ ꯃꯅꯨꯡꯁꯤꯗ ꯏꯟꯁꯤꯜꯂ ꯏꯟꯁꯤꯜꯂ ꯃꯩ ꯊꯥꯕ ꯍꯧꯔꯛꯄꯅꯦꯕ ꯑꯩ ꯂꯥꯏꯁꯪ꯫ 1000ꯃꯨꯛꯀꯤ ꯁꯤꯡ꯫ ꯁꯤꯡ ꯂꯧꯔ ꯊꯥꯕꯁꯦ꯫ ꯑꯗꯨꯃꯥꯏꯅ ꯇꯧꯗꯅ ꯑꯩꯈꯣꯏꯁꯦ ꯈꯟꯐꯝ ꯈꯪꯗ꯭ꯔꯦ꯫ ꯑꯩꯈꯣꯏꯁꯦ ꯀꯩꯅꯣ ꯇꯧꯔꯤꯁꯤꯕꯨ? ꯏꯁꯣꯔꯁꯤꯅꯗꯤ ꯑꯩꯈꯣꯏꯁꯦ ꯆꯦꯟꯊꯣꯛꯄ, ꯉꯁꯥꯏꯒꯤ ꯆꯦꯟꯊꯣꯛꯅꯕ ꯇꯥꯟꯖꯥꯗꯤ ꯄꯤꯔꯒ, ꯑꯗꯨꯒ ꯏꯁꯣꯔ ꯏꯕꯨꯡꯉꯣ ꯅꯪꯗꯤ ꯑꯩꯈꯣꯏꯅ ꯀꯟꯕ ꯉꯝꯗ꯭ꯔꯒ ꯋꯥꯈꯜꯁꯤꯗ ꯊꯃꯣꯏꯁꯦ ꯌꯥꯝ ꯅꯨꯡꯉꯥꯏꯈꯤꯗꯦꯕ ꯋꯥꯈꯜꯁꯦ꯫ ꯑꯗꯨꯃꯥꯏꯅ ꯇꯧꯗꯅ ꯃꯣꯏꯅ ꯇꯧꯀꯥꯟꯁꯤꯗ ꯃꯣꯏꯁꯦ ꯅꯨꯡ ꯑꯆꯧ ꯑꯆꯧꯕꯁꯦ ꯄꯨꯈꯠꯂꯒ ꯃꯣꯏꯅ ꯀꯥꯈꯠꯂꯒ ꯍꯦꯛꯇ ꯑꯩꯈꯣꯏ ꯌꯨꯝ ꯃꯊꯛꯁꯦ ꯊꯥꯗꯔꯛꯄꯅꯦꯕ꯫ ꯀꯩꯒꯨꯝꯕ ꯅꯣꯏꯅ ꯃꯤꯁꯦ ꯂꯩꯔ ꯇꯥꯔꯒꯗꯤ ꯉꯁꯥꯏꯒꯤ ꯅꯨꯡꯁꯤꯗ ꯄꯥꯜꯂꯒ ꯃꯣꯏꯁꯦ ꯊꯣꯝꯃꯒ ꯏꯃꯨꯡꯁꯦ ꯁꯤꯖꯁꯅꯨ ꯍꯥꯏꯕꯒꯤ ꯇꯥꯏꯞꯇ ꯅꯨꯡꯁꯦ ꯂꯪꯊꯔꯛꯄꯅꯦꯕ꯫ ꯑꯗꯒꯤꯗꯤ ꯈꯪꯍꯧꯗꯅ ꯃꯩꯁꯦ ꯊꯥꯗꯅ ꯈꯣꯠꯇꯅ ꯃꯣꯏꯁꯦ ꯇꯧꯔꯦ꯫ ꯃꯣꯏꯗꯤ ꯍꯔꯥꯎꯋꯦ꯫ ꯉꯁꯥꯏ ꯅꯣꯡꯃꯩꯒ ꯀꯥꯞꯇꯅ, ꯑꯗꯒꯤ ꯕꯣꯜ ꯁꯥꯟꯅꯕꯒꯤ ꯇꯥꯏꯞꯇ ꯑꯩꯈꯣꯏ ꯂꯥꯡꯕꯒꯤ ꯍꯔꯥꯎꯕꯒꯤ ꯇꯥꯏꯞꯇ ꯆꯣꯡ ꯆꯣꯡꯗꯅ, ꯑꯗꯩ ꯍꯔꯥꯎꯅ ꯃꯣꯏꯁꯦ, ꯃꯣꯏ ꯆꯣꯡꯗꯅ ꯋꯥ ꯋꯥ ꯆꯣꯡꯗꯅ ꯂꯩꯔꯦ꯫ ꯑꯗꯩ ꯃꯩꯁꯦ ꯊꯥꯔ ꯁꯤꯂꯤꯟꯗꯔ ꯃꯌꯥꯝ ꯄꯣꯛꯈꯥꯏꯔꯦ꯫ ꯄꯥꯡ ꯄꯥꯡ ꯄꯣꯛꯈꯥꯏꯕ, ꯁꯤꯂꯤꯟꯗꯔ ꯄꯣꯛꯈꯥꯏꯕꯁꯤ ꯉꯁꯥꯏ ꯃꯣꯡꯁꯣꯡ ꯃꯔꯛꯁꯤ ꯅꯥꯄꯤ ꯑꯀꯪꯕ ꯉꯥꯛꯇꯅꯦꯕ꯫ ꯑꯩꯅ ꯂꯣꯠꯂꯤꯕ, ꯑꯩꯈꯣꯏꯁꯦ ꯍꯤꯞꯄ ꯍꯤꯞꯄ ꯂꯣꯠꯂꯦ꯫ ꯑꯩ ꯈꯣꯡ ꯃꯅꯥꯛꯁꯦ ꯇꯥꯔꯤꯅꯦ ꯁꯤꯂꯤꯟꯗꯔ ꯀꯥꯏꯔꯦ ꯃꯆꯦꯠꯁꯦ꯫ ꯑꯗ ꯃꯩ ꯆꯥꯛꯈꯠꯂꯛꯄꯁꯤꯗ ꯑꯩꯈꯣꯏꯅ, ꯃꯥꯅ ꯑꯃꯨꯛ ꯈꯜꯂꯦ, "ꯁꯤ ꯂꯥꯏ ꯏꯕꯨꯡꯉꯣ, ꯕꯤꯁꯅꯨ ꯏꯄꯥ ꯏꯕꯨꯡꯉꯣ, ꯑꯩꯈꯣꯏꯒꯤ ꯊꯋꯥꯏꯗꯗꯤ ꯀꯟꯕꯤꯌꯨ, ꯃꯩ ꯅꯪꯗꯗꯤ ꯍꯧꯕꯤꯔꯛꯀꯅꯨ" ꯍꯥꯏꯗꯅ ꯑꯩꯅ ꯈꯨꯔꯨꯝꯖꯕ ꯃꯇꯝꯁꯤꯗ ꯃꯩꯁꯤ ꯆꯥꯛꯂꯛꯇ꯭ꯔꯦꯕ꯫ ꯅꯣꯡꯁꯤ ꯆꯨꯍꯜꯂꯒ ꯃꯩꯁꯤꯅ ꯑꯩꯈꯣꯏꯁꯦ ꯀꯜꯂꯦ꯫ ꯑꯗꯒꯤꯗꯤ ꯑꯩꯈꯣꯏꯁꯦ ꯑꯗꯨꯝ ꯂꯩꯔꯦ꯫ ꯂꯩꯀꯥꯟꯁꯤꯗ ꯃꯣꯏꯁꯦ ꯇꯣꯔꯆ ꯂꯥꯏꯠ ꯀꯥꯞꯇꯅ, ꯑꯗꯩ ꯃꯣꯕꯥꯏꯜꯁꯤ ꯀꯥꯞꯇꯅ ꯃꯣꯏꯅ ꯑꯩꯈꯣꯏꯁꯦ ꯊꯤꯕ ꯌꯥꯕ ꯊꯤꯔꯦ, ꯃꯩꯇꯩꯁꯦ ꯀꯥꯏ ꯆꯠꯈ꯭ꯔꯒꯦꯅ꯫ ꯃꯣꯏꯅ ꯃꯣꯡꯁꯣꯡꯗ ꯆꯦꯟꯁꯤꯜꯂꯝꯒꯅꯦꯗꯤ ꯈꯟꯗꯕ꯫ ꯑꯗꯒꯤꯗꯤ ꯅꯨꯡꯗꯥꯡꯒꯤ ꯄꯨꯡ, ꯑꯩꯈꯣꯏꯁꯦ ꯑꯃꯨꯛ ꯈꯜꯂꯦ, ꯃꯁꯤ ꯇꯨꯔꯦꯜ ꯂꯣꯝꯗ ꯆꯦꯜꯂꯁꯤꯔꯥ ꯍꯥꯏꯅ ꯈꯟ ꯀꯥꯟꯁꯤꯗ, ꯇꯨꯔꯦꯜ ꯂꯣꯝꯗꯁꯨ ꯃꯣꯏꯅ ꯊꯠꯇꯅ ꯂꯩꯔꯦ꯫ ꯑꯗꯩ ꯆꯤꯡ ꯃꯊꯛ ꯑꯅꯤꯁꯤꯁꯨ ꯅꯥꯀꯟ ꯅꯥꯀꯟ ꯌꯦꯠ ꯃꯊꯛꯁꯤꯁꯨ, ꯆꯤꯡ ꯃꯊꯛꯁꯤꯁꯨ ꯃꯣꯏꯅ ꯂꯣꯏꯅ ꯊꯠꯆꯜꯂꯒ, 8:30ꯗꯒꯤ ꯉꯥꯏꯔꯛꯄꯗꯨꯅ ꯃꯣꯏꯅ ꯑꯩꯈꯣꯏ ꯉꯥꯏꯕꯁꯦ ꯑꯌꯨꯛ ꯅꯣꯡꯉꯥꯜꯂꯝꯗꯥꯏ ꯄꯨꯡ 2:30ꯐꯥꯎꯁꯦ ꯑꯩꯈꯣꯏ ꯉꯥꯏꯔ ꯂꯩꯌꯦ꯫ ꯉꯁꯥꯏ ꯊꯣꯔꯒꯗꯤ ꯃꯅꯨꯡꯁꯦ ꯂꯪꯁꯤꯜꯂ ꯑꯩꯈꯣꯏꯁꯦ ꯍꯥꯠꯇꯣꯏꯅꯦꯕ, ꯃꯣꯏꯅ ꯈꯜꯂꯤ ꯋꯥꯈꯜꯁꯦ꯫ ꯑꯗꯒꯤꯗꯤ ꯑꯩꯈꯣꯏꯁꯦ ꯌꯥꯝ ꯋꯥꯅ ꯂꯦꯜꯂꯦ꯫ ꯂꯦꯜꯂꯀꯥꯟꯁꯤꯗꯩꯗ ꯑꯩꯈꯣꯏꯁꯤ ꯅꯣꯡ ꯉꯥꯄꯨꯡ ꯉꯥꯄꯨꯡ ꯇꯧꯔꯛꯑꯦ꯫ ꯑꯗꯒꯤ ꯄꯨꯡ 3:30ꯒ ꯇꯥꯕ ꯁ꯭ꯋꯥꯏꯗ ꯑꯩꯅ ꯃꯥꯁꯦ, ꯑꯩꯒꯤ ꯂꯣꯏꯅꯕꯤꯁꯦ ꯊꯅꯝꯃꯦ ꯖꯪꯒꯜꯁꯤꯗꯩꯗ꯫ ꯀꯩꯅꯣꯗꯤ ꯁꯤꯗꯩꯁꯤꯗ ꯑꯩ ꯏꯆꯟꯅꯨꯄꯤ ꯑꯃꯒ ꯃꯥꯏ ꯅꯨꯄꯥꯒ ꯃꯆꯥꯅꯨꯄꯥꯒ ꯃꯣꯏ ꯑꯍꯨꯝꯁꯤꯁꯨ ꯌꯥꯎꯔꯤꯅꯦ꯫ ꯌꯥꯎꯔꯤꯅꯤ꯫ ꯌꯥꯎꯔꯤꯅꯦ ꯁ꯭ꯄꯣꯠꯁꯤꯗꯩꯗ꯫ ꯑꯗꯩ ꯃꯣꯏ ꯑꯍꯨꯝꯁꯤꯒ ꯍꯨꯏ ꯑꯃꯒ ꯃꯥꯒ ꯇꯧꯔꯒ ꯃꯣꯏꯁꯦ ꯀꯨꯝꯊꯒꯦ꯫ ꯃꯥꯅ ꯈꯜꯂꯦ ꯖꯥꯠꯅꯤ꯫ ꯑꯁ, ꯃꯥꯗꯤ ꯁꯨꯃꯥꯏꯅ ꯇꯧꯗꯅ ꯃꯥ ꯑꯝꯇꯪꯗꯤ ꯍꯤꯡꯍꯧꯔꯁꯅꯨ, ꯑꯗꯨꯝ ꯂꯩꯍꯧꯔꯁꯅꯨꯅ ꯃꯥꯅꯗꯤ ꯈꯟꯕ꯫ ꯑꯩ ꯋꯥꯈꯜꯗꯅ ꯅꯪ ꯀꯨꯝꯈꯤꯅꯨ, ꯅꯪ ꯀꯨꯝꯈꯤꯅꯨ, ꯅꯣꯏ ꯑꯩꯈꯣꯏꯗꯤ ꯂꯥꯏꯄꯨꯅꯤꯅ ꯑꯩꯈꯣꯏ ꯑꯦꯇꯦꯝ ꯇꯧꯔꯛꯀꯅꯤ, ꯅꯪ ꯀꯨꯝꯈꯤꯅꯨ ꯍꯥꯏꯕꯁꯤꯗ ꯑꯩ ꯁꯤꯔꯁꯨ ꯑꯩ ꯂꯥꯏꯒꯤꯗꯃꯛꯇ ꯑꯩ ꯀꯨꯝꯒꯅꯤ꯫ ꯑꯩ ꯂꯥꯏ ꯌꯦꯡꯉꯨꯅꯦ ꯃꯥ ꯀꯨꯝꯈꯤꯕꯁꯤꯗ꯫ ꯏꯁꯣꯔꯅ ꯑꯩꯈꯣꯏꯕꯨ ꯍꯤꯡꯉꯨ ꯍꯥꯏꯕꯗꯨꯅ ꯃꯥꯅꯗꯤ ꯑꯩꯈꯣꯏꯁꯦ ꯊꯪꯗꯥꯡ ꯊꯪꯗꯥꯡ ꯀꯜꯂꯦ꯫ ꯉꯔꯥꯡ ꯑꯍꯤꯡꯗꯨꯃꯁꯨ ꯀꯜꯂꯦ꯫ ꯉꯁꯤ ꯅꯣꯡꯉꯥꯜꯂꯛꯄꯗꯁꯨ ꯑꯁꯨꯛ ꯀꯨꯏꯔꯕ ꯑꯩꯈꯣꯏ, ꯑꯩꯅ ꯌꯨꯝ ꯄꯥꯜꯂꯛꯄꯗꯒꯤꯁꯨ ꯍꯥꯏꯕ ꯌꯥꯏ, ꯀꯝꯕꯣꯏ ꯂꯥꯛꯄꯁꯦ ꯃꯈꯥꯔꯣꯝꯗꯒꯤ ꯍꯥꯏꯒꯠꯂꯛꯄ ꯉꯥꯛꯇꯅꯤ꯫ ꯅꯨꯃꯤꯠꯇꯨꯗꯤ ꯑꯋꯥꯡꯂꯣꯝꯗꯒꯤ ꯑꯣꯏꯅ ꯑꯥꯔꯃꯤꯁꯦ ꯍꯥꯏꯊꯔꯛꯄ ꯋꯥꯅꯤ꯫ ꯑꯗꯩ ꯑꯥꯔꯃꯤ ꯃꯦꯖꯔꯁꯤꯅ ꯃꯥꯒ ꯊꯦꯡꯅꯔꯨꯕꯅꯦꯕ꯫ ꯑꯗꯨꯒꯤ ꯋꯥꯗꯨꯗꯤ ꯃꯥꯅ ꯑꯗꯨꯝ ꯀꯩꯅꯣ ꯇꯧꯔꯝꯃꯦ꯫ ꯑꯗꯩ ꯉꯁꯥꯏ ꯃꯦꯖꯔꯁꯤ ꯑꯩꯈꯣꯏꯒꯤ ꯒꯦꯠꯁꯤꯗ ꯈꯥꯝ ꯂꯩꯔꯦ꯫ ꯑꯗꯒꯤ ꯑꯥꯔꯃꯤ ꯀꯟꯕꯣꯏ ꯃꯌꯥꯝꯁꯤ ꯉꯁꯥꯏ ꯄꯔꯦꯡ ꯁꯥꯡ ꯈꯥꯝꯃꯦ꯫ ꯀꯩꯅꯣꯅꯤ, ꯃꯣꯏꯁꯤ ꯀꯣꯔ ꯁꯥꯔꯚꯤꯁꯅꯤ, ꯏꯟꯗꯤꯌꯥꯟ ꯀꯣꯔ ꯁꯥꯔꯚꯤꯁꯅꯤ꯫ ꯍꯥꯏꯗꯤ ꯃꯣꯏꯁꯤ ꯀꯩꯅꯣ ꯅꯠꯇꯦ, ꯑꯁꯥꯝ ꯔꯥꯏꯐꯜ ꯑꯣꯏꯔꯗꯤ ꯑꯩꯈꯣꯏ ꯀꯜꯂꯔꯣꯏ꯫ ꯍꯥꯏꯗꯤ ꯅꯨꯃꯤꯠꯁꯤꯗꯁꯨ ꯃꯣꯏꯁꯤ ꯀꯝꯃꯨꯅꯦꯜ ꯑꯗꯨꯝ ꯑꯣꯏꯔꯦꯕ꯫ ꯉꯁꯥꯏ ꯂꯥꯏꯁꯪ ꯃꯩ ꯊꯥꯕ ꯅꯨꯃꯤꯠꯁꯦ ꯄꯨꯂꯤꯁ ꯌꯦꯡ ꯂꯩꯔꯦ, ꯑꯗꯒꯤ CRP ꯌꯦꯡ ꯂꯩ, ꯑꯗꯒꯤ ꯑꯥꯔꯃꯤ ꯀꯟꯕꯣꯏꯁꯤ ꯌꯦꯡ ꯂꯩꯌꯦꯕ꯫ ꯑꯁꯥꯝ ꯔꯥꯏꯐꯜ, ꯍꯥꯏꯗꯤ ꯂꯥꯏꯁꯪ ꯃꯃꯥꯡꯗꯅꯦ ꯃꯣꯏ ꯂꯦꯞꯄꯒ ꯂꯣꯏ ꯂꯩꯔꯤꯁꯦ꯫ ꯍꯥꯏꯗꯤ ꯃꯣꯏ ꯁ꯭ꯇꯔꯦꯡꯕꯨꯗꯤ ꯌꯥꯝꯗꯦꯀꯣ, ꯌꯥꯝꯗ꯭ꯔꯒꯁꯨ ꯑꯩꯈꯣꯏꯅ SPꯗ ꯐꯣꯟ ꯇꯧꯀꯥꯟꯗꯗꯤ "ꯅꯣꯏ ꯊꯋꯥꯏ ꯍꯤꯡꯅꯕ ꯆꯦꯜꯂꯣ, ꯑꯩꯐꯥꯎ ꯆꯦꯜꯂꯦꯅ" ꯃꯥꯁꯨ ꯂꯥꯏꯔꯧꯗ ꯆꯦꯜꯂꯦ ꯍꯥꯏꯕ SPꯁꯦ, ꯀꯥꯡꯄꯣꯛꯄꯤ SPꯁꯦ꯫ ꯉꯁꯥꯏ ꯃꯩꯇꯩ ꯑꯣꯏꯕꯅꯤꯅ ꯀ꯭ꯔꯥꯎꯠꯇꯨꯅ ꯌꯥꯝꯈ꯭ꯔ, ꯃꯤꯗꯨ ꯌꯥꯝꯈ꯭ꯔꯕꯅꯤꯅ ꯃꯣꯏꯁꯨ ꯑꯗꯨꯗꯤ ꯀꯟ ꯉꯝꯗꯦꯕ꯫ ꯑꯗꯨꯕꯨ ꯁꯦꯟꯇ꯭ꯔꯦꯜ ꯄꯦꯔꯥꯃꯤꯂꯤꯇꯔꯤꯗꯤ ꯈꯤꯇꯪ ꯑꯩꯈꯣꯏꯕꯨ ꯁꯦꯞ ꯇꯧꯕ ꯌꯥꯕꯒꯤ ꯀꯟꯗꯤꯁꯟ ꯑꯃꯗꯤ ꯂꯩꯗꯅ, ꯑꯗꯨ ꯇꯧꯗ꯭ꯔꯦꯕ꯫ CRPꯁꯤꯡꯁꯦ ꯂꯣꯏ ꯌꯦꯡ ꯂꯩꯔꯦꯕ꯫ ꯑꯗꯒꯤꯗꯤ ꯍꯧꯖꯤꯛꯀꯤ ꯑꯥꯔꯃꯤ ꯀꯟꯕꯣꯏꯁꯦ ꯑꯗꯨꯃꯥꯏꯅ ꯇꯧ ꯄꯨꯡ ꯂꯥꯛꯑꯦ, ꯂꯥꯛꯑꯀꯥꯟꯁꯤꯗꯩꯗ ꯃꯥꯁꯤ ꯑꯩꯈꯣꯏꯒꯤ ꯏꯁꯣꯔꯁꯤꯅ ꯃꯉꯣꯟꯗ ꯏꯟꯁꯤꯜꯂꯤꯁꯤ ꯀꯩꯅꯣꯗ, ꯑꯩꯈꯣꯏꯒꯤ ꯋꯥꯁꯔꯨꯝ ꯆꯪꯅꯤꯡꯕꯒꯤ, ꯃꯄꯥꯟ ꯊꯣꯛꯅꯤꯡꯕꯒꯤꯗꯃꯛꯇ ꯈꯥꯝꯕ ꯑꯣꯏ ꯂꯩꯔꯝꯃꯦꯕ ꯍꯧꯖꯤꯛꯀꯤ ꯀꯟꯕꯣꯏ ꯑꯥꯔꯃꯤ ꯃꯦꯖꯔꯁꯦ꯫ ꯑꯗ ꯃꯥꯅ ꯍꯧꯖꯤꯛꯀꯤ ꯒꯦꯠꯁꯦ ꯆꯪꯁꯤꯜꯂꯀꯥꯟꯁꯤꯗꯩꯗ ꯂꯥꯏꯒꯤ ꯑꯇꯦꯠ ꯑꯀꯥꯏ ꯃꯌꯥꯝꯁꯦ ꯃꯥꯅ ꯎꯔꯦ꯫ ꯎꯔꯀꯥꯟꯗ, "पंडित जी, ये क्या हो गया, ये कैसे हो गया?" ꯍꯪꯉꯦꯕ ꯑꯩꯉꯣꯟꯗ꯫ ꯑꯗ ꯑꯩꯅ, "ये देखिए, देखिए, ये जो यहाँ का कुकी जनजाति है, उसी लोग ने सब तोड़ा और कल रात को सब तोड़ा और सब जला दिया", ꯑꯗꯨꯝ ꯍꯥꯏꯔꯦ ꯃꯉꯣꯟꯗ ꯑꯁꯦꯡꯕ ꯋꯥꯔꯤꯁꯦ꯫ ꯑꯗ "कुकी जनजाति कौन सा लोग है?" ꯍꯥꯏ꯫ ꯑꯗ ꯃꯌꯥꯝ ꯆꯦꯟꯁꯤꯜꯂꯛꯑꯦꯕ ꯑꯩꯈꯣꯏ ꯂꯥꯛꯀꯥꯟꯁꯤꯗꯩꯗ, ꯀꯨꯀꯤ ꯃꯌꯥꯝꯁꯦ ꯑꯣꯝꯁꯤꯜꯂꯛꯑꯦꯕ ꯑꯩꯈꯣꯏꯗ꯫ ꯑꯗ "यही लोग है", ꯑꯗꯨꯝ ꯃꯣꯏꯗꯁꯨ ꯈꯨꯗꯣꯝ ꯏꯊꯤꯜ ꯑꯗꯨꯝ ꯇꯥꯛꯑꯦꯕ, "ꯁꯤ ꯃꯤꯁꯤꯡꯁꯤꯅꯤ ꯑꯩꯈꯣꯏꯁꯦ ꯍꯥꯠꯀꯦ ꯇꯨꯞꯀꯦ ꯇꯧꯕꯗꯤ ꯑꯩꯈꯣꯏꯁꯦ ꯀꯤꯗꯅ ꯖꯪꯒꯜꯗ ꯂꯣꯠꯂꯕꯅꯤ" ꯁꯤꯅꯦꯕ꯫ ꯑꯗꯩꯗꯤ "ꯐꯔꯦ ꯐꯔꯦ, ꯑꯩ ꯋꯥꯁꯔꯨꯝ ꯆꯪꯉꯦ", ꯃꯥꯁꯦ ꯋꯥꯁꯔꯨꯝ ꯆꯪꯉ ꯊꯣꯔꯛꯑꯦ꯫ ꯑꯗꯩ ꯃꯥꯅ ꯚꯤꯗꯤꯑꯣ ꯀꯣꯚꯔ ꯈꯔ ꯇꯧꯋꯦ꯫ ꯇꯧꯔꯀꯥꯟꯁꯤꯗ ꯍꯧꯖꯤꯛꯀꯤ ꯃꯦꯖꯔꯁꯦ ꯑꯉꯥꯡꯅꯤ ꯌꯥꯝꯅ, ꯑꯗꯨꯁꯨ ꯃꯕꯨꯛ ꯌꯥꯝ ꯐꯩ꯫ ꯃꯥꯅ ꯑꯩꯉꯣꯟꯗ ꯍꯥꯏ, "आप क्या चाहिए पंडित जी?" ꯍꯥꯏ ꯀꯥꯟꯁꯤꯗ ꯑꯩꯅ, "अब क्या करूँ, जो अब हमको जान बचाना है तो बचा लो", ꯑꯩ ꯃꯉꯣꯟꯗ ꯍꯥꯏꯔꯦ꯫ "ꯑꯩ ꯍꯤꯡꯍꯟꯒꯦꯒꯗꯤ ꯍꯤꯡꯍꯜꯂꯣ, अगर हम लोग को नहीं बचाने से तो हम आपको जो बंदूक है उसी से हम लोग पांच आदमी को मार डालें", ꯑꯩ ꯃꯉꯣꯟꯗ ꯍꯥꯏꯔꯦ꯫ "कुकी लोग के हाथ से तो हम नहीं मरना चाहते", ꯑꯩ ꯃꯉꯣꯟꯗ ꯍꯥꯏꯔꯦꯕ꯫ ꯑꯗꯣ "ꯅꯣꯏꯅ ꯀꯥꯞꯄꯒ ꯑꯩꯁꯦ ꯍꯥꯠꯂꯝꯃꯣ, ꯑꯗꯩ ꯍꯥꯠꯄꯁꯤꯗꯩꯗ ꯅꯣꯏꯅ ꯀꯩꯅꯣꯁꯦ ꯀꯟꯕꯤꯒꯦ ꯍꯥꯏꯔꯒꯗꯤ ꯀꯟꯕꯤꯌꯨ", ꯑꯩ ꯃꯉꯣꯟꯗ ꯑꯣꯞꯁꯟꯁꯦ ꯄꯤꯔꯦ꯫ ꯑꯗ ꯄꯤ ꯀꯥꯟꯁꯤꯗ ꯃꯥꯅ, "ꯑꯗꯨꯗꯤ क्यों नहीं हम बचाएंगे" ꯍꯥꯏꯅ ꯇꯧꯔꯒ ꯃꯥꯅ ꯊꯣꯈꯥꯏꯕ ꯑꯩꯈꯣꯏꯒꯤ ꯒꯥꯔꯤ ꯑꯃ ꯑꯩꯈꯣꯏꯒꯤꯗꯃꯛ ꯃꯦꯅꯦꯖ ꯇꯧꯕꯤꯌꯦꯕ ꯍꯧꯖꯤꯛꯀꯤ ꯑꯥꯔꯃꯤꯁꯤꯅ꯫ ꯑꯗ ꯃꯦꯅꯦꯖ ꯇꯧꯕꯤ ꯀꯥꯟꯁꯤꯗ ꯃꯥꯅ ꯑꯦꯝꯕꯨꯂꯦꯟꯁ ꯑꯣꯏꯅ ꯃꯦꯅꯦꯖ ꯇꯧꯕꯤꯌꯦꯕ꯫ ꯑꯗ ꯄꯨꯡꯈꯥꯏꯃꯨꯛ ꯉꯥꯏꯔꯦ꯫ ꯉꯥꯏꯔꯀꯥꯟꯁꯤꯗ ꯇꯥꯟꯖꯥꯁꯤꯗꯁꯨ ꯀꯨꯀꯤ ꯃꯌꯥꯝꯁꯦ ꯑꯗꯨꯝ ꯑꯣꯛꯇꯣ ꯑꯣꯛꯇꯣꯒ ꯇꯧꯔꯒ ꯑꯗꯨꯝ ꯑꯣꯝꯁꯤꯜꯂꯛꯑꯕꯅꯦꯕ ꯑꯩꯈꯣꯏ ꯃꯩꯇꯩ ꯃꯆꯥ ꯃꯉꯥ ꯂꯩ ꯍꯥꯏꯁꯤꯗꯩꯗꯀꯣ꯫ ꯑꯗꯩ ꯑꯣꯝꯁꯤꯜꯂꯀꯥꯟꯁꯤꯗ ꯃꯥꯅ ꯑꯩꯈꯣꯏꯁꯦ ꯉꯥꯛ ꯁꯦꯟ ꯊꯝꯕꯤꯔꯦ꯫ ꯑꯗꯒꯤ ꯑꯦꯝꯕꯨꯂꯦꯟꯁꯁꯦ "ꯖꯜꯗꯤ आओ, ꯖꯜꯗꯤ आओ" ꯃꯥꯅ ꯇꯧꯔꯒ ꯂꯥꯏꯔꯧꯗꯩ ꯀꯧꯔꯦ꯫ ꯀꯧꯔꯀꯥꯟꯁꯤꯗ ꯑꯦꯝꯕꯨꯂꯦꯟꯁꯁꯦ ꯂꯥꯛꯑꯦ꯫ ꯑꯗꯩ ꯑꯦꯝꯕꯨꯂꯦꯟꯁꯁꯤꯗ ꯂꯥꯛꯀꯥꯟꯁꯤꯗ ꯃꯣꯏ ꯑꯥꯔꯃꯤ ꯈꯔ ꯌꯥꯎ ꯂꯩꯔꯝꯃꯦ꯫ ꯌꯥꯎꯕꯁꯤꯡꯁꯤ ꯃꯥ ꯀꯨꯝꯊꯍꯜꯂꯦ꯫ ꯑꯗꯩ "पंडित जी, आप लोग जाइए उसमें" ꯍꯥꯏꯅ ꯇꯧꯔꯒ ꯀꯥꯈꯠꯍꯜꯂꯦ꯫ ꯑꯗꯒꯤ ꯑꯦꯝꯕꯨꯂꯦꯟꯁꯁꯤꯗ ꯐꯝꯃꯒ ꯑꯩꯈꯣꯏꯁꯦ ꯊꯧꯔ ꯂꯥꯛꯑꯦ꯫ ꯂꯥꯛꯀꯥꯟꯁꯤꯗ ꯉꯁꯥꯏꯒꯤ ꯑꯣꯝꯁꯤꯜꯂꯤꯕ ꯃꯤꯌꯥꯝꯁꯤꯅ ꯑꯃꯨꯛ ꯑꯩꯈꯣꯏꯒꯤ ꯕꯥꯎꯟꯗꯔꯤ ꯍꯥꯏꯇꯥꯔꯦꯀꯣ, ꯀꯪꯂꯥꯇꯣꯝꯕꯤꯒ ꯑꯗꯒꯤ ꯀꯩꯅꯣꯒ ꯇꯥꯏꯅꯕ, ꯃꯣꯠꯕꯨꯡꯒ ꯇꯥꯏꯅꯕꯁꯦ, ꯁꯤꯗ "welcome two Kangpokpi" ꯊꯥꯕ ꯖꯒꯥꯁꯤꯗꯩꯗ ꯀꯨꯀꯤ ꯃꯌꯥꯝꯁꯤꯅ ꯕꯪꯀꯔ ꯁꯥ ꯂꯩꯌꯦꯕ꯫ ꯂꯥꯁ ꯄꯣꯏꯟꯠꯅꯤꯀꯣ꯫ ꯁꯤꯗꯩꯁꯤꯗ ꯑꯩꯈꯣꯏꯁꯤ ꯈꯜꯂꯦ꯫ ꯃꯣꯏꯅ ꯍꯥꯏꯔꯛꯄꯖꯥꯠꯅꯤ ꯐꯣꯟꯁꯤꯗ, "ꯃꯩꯇꯩ ꯃꯉꯥꯁꯦ ꯑꯥꯔꯃꯤꯒꯤ ꯒꯥꯔꯤꯗ ꯌꯥꯎꯈ꯭ꯔꯦ꯫ ꯀꯔꯝꯕ ꯒꯥꯔꯤꯗꯅꯣ ꯌꯥꯎꯈꯤꯕꯗꯤ ꯈꯪꯍꯧꯗ꯭ꯔꯦ, ꯑꯗꯨ ꯌꯥꯎꯗꯤ ꯌꯥꯎꯈ꯭ꯔꯦ, ꯆꯦꯛ ꯇꯧꯁꯤꯅꯦꯕ꯫ ꯑꯗꯨ ꯃꯣꯏ ꯆꯤꯡꯊꯔ ꯍꯥꯠꯂꯣꯁꯤꯅꯤ", ꯃꯣꯏꯅ ꯀꯨꯀꯤ ꯃꯌꯥꯝꯁꯤꯅ ꯑꯣꯔꯗꯔ ꯇꯧꯔꯛꯄꯅꯦꯕ꯫ ꯑꯗꯩ ꯇꯧ ꯀꯥꯟꯁꯤꯗ ꯑꯩꯈꯣꯏ ꯑꯦꯝꯕꯨꯂꯦꯟꯁ ꯖꯔ ꯆꯪꯁꯤꯜꯂꯦ꯫ ꯑꯗꯒꯤ ꯑꯥꯔꯃꯤ ꯍꯧꯖꯤꯛꯀꯤ ꯃꯦꯖꯔꯁꯤꯅ ꯍꯥꯟꯅ ꯕꯪꯀꯔ ꯃꯃꯥꯡꯗ ꯊꯧꯖꯤꯜꯂꯦ, ꯖꯔ ꯊꯧꯖꯤꯜꯂ ꯉꯥ ꯊꯝꯃꯦ꯫ ꯑꯗꯨꯒꯤ ꯃꯅꯥꯛꯇ ꯑꯩꯁꯦ ꯑꯦꯝꯕꯨꯂꯦꯟꯁꯁꯦ ꯊꯧꯖꯤꯜꯍꯜꯂꯦ꯫ ꯑꯗꯩ ꯇꯥꯇꯥ ꯑꯃꯅ ꯁꯥꯏꯠꯇ ꯑꯣꯏꯔꯣꯝꯗ ꯑꯃꯨꯛ ꯉꯥꯛꯁꯜꯂꯦ꯫ ꯉꯥꯛꯁꯜꯂ ꯇꯧꯔꯒ ꯃꯥꯅ ꯀꯨꯝꯊꯔꯀꯥꯟꯁꯤꯗ ꯉꯁꯥꯏ ꯆꯦꯛ ꯇꯧ ꯍꯥꯏꯁꯤ, ꯆꯦꯛ ꯇꯧꯅꯤ ꯍꯥꯏꯒ ꯇꯧ ꯀꯥꯟꯁꯤꯗ, "ꯑꯦ, ꯁꯨꯃꯥꯏꯅ ꯇꯧꯔ ꯅꯣꯏ ꯆꯦꯛ ꯇꯧꯕꯗꯤ ꯌꯥꯔꯣꯏ꯫ ꯁꯤ ꯑꯦꯝꯕꯨꯂꯦꯟꯁꯁꯤꯗ ꯌꯥꯝ ꯁꯦꯔꯤꯌꯁ ꯑꯣꯏꯕ ꯑꯩꯈꯣꯏ ꯑꯥꯔꯃꯤꯒꯤ ꯃꯤ ꯑꯃ ꯑꯅꯤ ꯑꯅꯥꯕ ꯌꯥꯎꯔꯤ꯫ ꯑꯗꯨ ꯅꯣꯏ ꯆꯦꯛ ꯇꯧ ꯇꯥꯔꯒꯗꯤ ꯃꯈꯣꯏꯁꯤ ꯇꯦꯟꯁꯟ ꯂꯩꯕꯗꯤ ꯃꯣꯏ ꯁꯤꯕ ꯌꯥꯏ, ꯌꯥꯝꯅ ꯁꯦꯔꯤꯌꯁ ꯑꯣꯏꯕꯅꯤ꯫ ꯑꯗꯨꯅ ꯑꯦꯝꯕꯨꯂꯦꯟꯁ ꯍꯥꯟꯅ ꯊꯥꯗꯣꯛꯑꯁꯤꯅꯦꯕ꯫" ꯑꯗꯩ ꯇꯧꯔꯀꯥꯟꯗ ꯃꯣꯏꯁꯦ ꯑꯩꯈꯣꯏꯁꯤ ꯍꯧꯖꯤꯛꯀꯤ ꯒꯥꯔꯤ ꯑꯅꯤꯁꯤꯅ ꯆꯞꯄꯒ ꯍꯧꯖꯤꯛꯀꯤ ꯀꯩꯅꯣꯁꯤꯗ ꯑꯩꯈꯣꯏꯁꯦ ꯑꯦꯝꯕꯨꯂꯦꯟꯁ ꯍꯥꯟꯅ ꯊꯥꯗꯣꯔꯛꯑꯦꯕ ꯑꯩꯈꯣꯏꯁꯦ꯫ ꯑꯗꯨꯃꯥꯏꯅ ꯇꯧꯅ ꯂꯥꯛꯄꯁꯤꯗꯩꯗ ꯃꯈꯥ ꯇꯥꯕꯁꯤꯡꯗꯣ ꯃꯣꯏꯅ ꯑꯃꯨꯛ ꯆꯦꯛ ꯇꯧꯍꯧꯔꯦ꯫ ꯇꯧꯍꯧꯔꯦ꯫ ꯑꯗꯩ ꯑꯩꯈꯣꯏꯁꯦ ꯊꯥꯗꯣꯔꯛꯑꯦ꯫ ꯊꯥꯗꯣꯔꯀꯥꯟꯗꯗꯤ ꯀꯪꯂꯥꯇꯣꯝꯕꯤꯒꯤ ꯕꯖꯥꯔ ꯐꯥꯎꯒꯤꯁꯤꯗ ꯃꯩꯇꯩ ꯃꯌꯥꯝ ꯑꯃ ꯕꯪꯀꯔ ꯁꯥ ꯂꯩꯔꯝꯃꯦ꯫ ꯑꯗꯨꯗ ꯕꯪꯀꯔ ꯁꯥꯕꯁꯤꯗ ꯃꯣꯏ ꯃꯌꯥꯝꯁꯨ ꯑꯃꯨꯛ ꯃꯣꯏ ꯑꯩꯈꯣꯏꯒꯤ ꯑꯥꯔꯃꯤ ꯒꯥꯔꯤ ꯆꯦꯛ ꯇꯧꯕ ꯀꯥꯟꯁꯤꯗ ꯑꯩꯈꯣꯏꯁꯦ ꯀꯨꯝꯊꯔꯦ꯫ ꯑꯗꯩ ꯑꯩꯈꯣꯏꯁꯦ ꯃꯩꯇꯩꯅꯤ ꯍꯥꯏꯔꯦ꯫ ꯑꯩꯅ ꯃꯩꯇꯩꯅꯤ, ꯁꯨꯃꯥꯏꯅ ꯀꯕꯨ ꯂꯩꯀꯥꯏꯒꯤ ꯂꯥꯏ ꯂꯥꯠꯄ ꯁꯦꯕꯥꯔꯤꯗꯨꯅꯤ ꯑꯩꯈꯣꯏꯁꯦ꯫ "ꯑꯦ, ꯇꯥꯃꯣ, ꯑꯗꯨꯗꯤ ꯀꯃꯥꯏꯅ ꯍꯤꯡꯉꯛꯏꯅꯣ ꯈꯣꯠꯂꯤꯅꯣ, ꯉꯔꯥꯡꯒꯤ ꯑꯍꯤꯡ ꯏꯔꯥꯡꯁꯤꯗ ꯀꯃꯥꯏꯅ ꯇꯧꯅ ꯇꯧꯋꯦꯅ?" ꯋꯥꯔꯤ ꯇꯧꯔꯦ꯫ ꯋꯥꯔꯤ ꯇꯧꯕꯒꯤ ꯇꯥꯟꯖꯥꯗꯣ ꯂꯩꯇꯕꯅꯤꯅ ꯑꯩ ꯇꯧꯔꯝꯗ꯭ꯔꯦ ꯃꯌꯥꯝꯗ꯫ ꯉꯁꯤꯐꯥꯎꯁꯤꯗ ꯀꯅꯥꯒꯤꯁꯨ ꯃꯇꯦꯡ ꯐꯪꯗꯕ ꯍꯥꯏꯇꯥꯔꯦ ꯑꯩꯈꯣꯏꯅ ꯋꯥꯖꯔꯤꯁꯦ꯫ ꯉꯁꯥꯏꯒꯤ ꯀꯕꯨ ꯂꯩꯀꯥꯏ ꯂꯥꯏꯗꯤ ꯆꯥꯛꯈ꯭ꯔꯦ, ꯑꯗꯨꯕꯨ ꯀꯔꯝꯕ ꯂꯥꯏꯅꯣ? ꯑꯗꯒꯤ ꯍꯧꯖꯤꯛ ꯈꯕꯔꯗꯒ ꯐꯣꯡꯉꯛꯏꯁꯤꯗꯤ ꯃꯍꯥꯗꯦꯕ ꯑꯁꯤ ꯐꯣꯡ ꯐꯣꯡꯗ꯭ꯔꯦꯕ ꯂꯥꯏꯒꯤ ꯖꯒꯥꯁꯦ꯫ ꯑꯗ ꯃꯅꯤꯄꯨꯔꯒꯤ ꯁꯥꯏꯠꯇ ꯍꯥꯏꯇꯥꯔꯦ, ꯑꯗꯒꯤ ꯄ꯭ꯂꯁ ꯅꯣꯔꯠ ꯏꯁꯀꯤ ꯁꯥꯏꯠꯇ ꯏꯍꯥꯟ ꯍꯥꯟꯅ ꯍꯤꯟꯗꯨꯁꯤꯡꯒꯤ ꯇꯦꯝꯄꯜꯗ ꯃꯩ ꯊꯥꯕ, ꯑꯗꯒꯤ ꯁꯤꯒꯨꯝꯕ ꯇꯣꯔꯆꯔ ꯇꯧꯕ ꯈꯣꯠꯄꯁꯤꯗ ꯑꯩꯈꯣꯏꯁꯤꯅ ꯏꯍꯥꯟ ꯍꯥꯜꯂꯦꯅ ꯑꯩꯅ ꯋꯥꯈꯜꯁꯤꯗ ꯈꯟꯖꯩꯌꯦꯕ꯫ ꯀꯩꯅꯣꯗꯤ, ꯁꯤ ꯃꯇꯝꯁꯤꯗ ꯀꯅꯥꯝꯇ ꯃꯩ ꯊꯥꯗ꯭ꯔꯤꯑꯕ ꯑꯩꯈꯣꯏ ꯇꯥꯔꯤꯛ 3ꯒꯤ ꯅꯨꯡꯗꯥꯡꯁꯤꯗꯩꯗ꯫ ꯅꯣꯡꯉꯥꯜꯂꯒ ꯍꯥꯎꯁꯤꯡꯅ ꯆꯔꯆ ꯃꯩ ꯊꯥꯕꯁꯤꯗꯤ ꯇꯥꯡ 4ꯗ ꯊꯥꯔꯛꯄꯅꯦꯕ꯫ ꯁꯨꯃꯥꯏꯅ ꯇꯧꯗꯅ ꯑꯩꯈꯣꯏꯁꯦ ꯍꯧꯖꯤꯛ ꯑꯩꯈꯣꯏ ꯋꯥꯔꯁꯨ ꯋꯥꯅ ꯍꯤꯡꯖꯔꯤ꯫ ꯑꯗꯣ ꯃꯌꯥꯝꯗꯒꯤꯁꯨ ꯃꯇꯦꯡ ꯈꯤꯇꯪ ꯄꯥꯝꯃꯦ ꯍꯥꯏꯇꯥꯔꯦ꯫ ꯄꯥꯝꯃꯦ ꯍꯥꯏꯕꯗꯤ ꯀꯩꯅꯣꯗ, ꯂꯥꯏꯁꯪꯁꯤꯕꯨ ꯁꯦꯝꯒꯠꯅꯕ, ꯑꯗꯒꯤ ꯄ꯭ꯂꯁ ꯑꯩꯈꯣꯏꯕꯨꯁꯨ ꯉꯥꯛꯄꯤꯅꯕ ꯃꯌꯥꯝꯒꯤ ꯁꯔꯨꯛꯁꯨ ꯈꯤꯇꯪꯁꯨ ꯄꯥꯝꯃꯦ ꯑꯩꯈꯣꯏꯅ꯫ ꯑꯗꯨꯅ ꯃꯁꯤ ꯍꯥꯏꯔꯒ ꯑꯩꯅ ꯑꯩ ꯁ꯭ꯋꯥꯏꯗ ꯁꯨꯝ ꯈꯨꯔꯨꯝꯖꯒꯦ꯫